ꯏꯔꯥꯡ ꯊꯣꯛꯈꯤꯕ ꯆꯍꯤ ꯏꯪ 2023ꯗ ꯃꯅꯤꯄꯨꯔꯗ ꯗ꯭ꯔꯒꯀꯤ ꯀꯦꯁ ꯑꯁꯤ ꯍꯟꯊꯔꯛꯈꯤ꯫ ꯑꯁꯥꯝꯗ ꯏꯪ 2021ꯗꯒꯤ ꯗ꯭ꯔꯒꯀꯤ ꯀꯦꯁ ꯈꯪꯍꯦꯟ ꯍꯦꯟꯒꯠꯂꯛꯈ꯭ꯔꯦ꯫ NCRB, national crime record ꯕ꯭ꯌꯨꯔꯣꯒꯤ ꯔꯤꯄꯣꯔꯠ ꯃꯇꯨꯡ ꯏꯟꯅ ꯃꯅꯤꯄꯨꯔꯗ ꯏꯔꯥꯡ ꯍꯧꯔꯛꯈꯤꯕ ꯆꯍꯤ ꯏꯪ 2023ꯗ ꯗ꯭ꯔꯒꯀ ꯃꯔꯤ ꯂꯩꯅꯅ NDPS, Narcotic Drugs and Psychotropic Substances Act 1985ꯀꯤ ꯃꯈꯥꯗ ꯀꯦꯁ ꯔꯦꯖꯤꯁꯇꯔ ꯇꯧꯕ ꯑꯁꯤ ꯈꯪꯍꯟ ꯍꯟꯊꯔꯛꯈꯤ꯫ ꯑꯃꯔꯣꯝꯗ, ꯑꯋꯥꯡ ꯅꯣꯡꯄꯣꯛꯀꯤ ꯁ꯭ꯇꯦꯠꯁꯤꯡꯒꯤ ꯑꯆꯧꯕ ꯒꯦꯠꯋꯦ ꯑꯣꯏꯔꯤꯕ ꯑꯁꯥꯝꯗ ꯏꯪ 2021-23 ꯐꯥꯎꯕꯗ ꯗ꯭ꯔꯒ ꯂꯂꯣꯟꯕꯒꯤ ꯀꯦꯁ ꯑꯁꯤ ꯈꯪꯍꯦꯟ ꯍꯦꯟꯒꯠꯂꯛꯈ꯭ꯔꯦ꯫ NCRBꯒꯤ ꯗꯥꯇꯥ ꯑꯗꯨꯒꯤ ꯃꯇꯨꯡ ꯏꯟꯅ, Narcotic Drug and Psychotropic Substances Amendment NDPS Act 2014 ꯑꯁꯤ ꯂꯩꯕꯥꯛ ꯑꯁꯤꯒꯤ ꯑꯣꯏꯅ ꯏꯪ 2014ꯒꯤ ꯃꯦ 1ꯗꯒꯤ ꯆꯠꯅꯕ ꯍꯧꯈꯤꯕꯅꯤ꯫ ꯑꯦꯛ ꯑꯁꯤ ꯆꯠꯅꯕ ꯍꯧꯈ꯭ꯔꯕ ꯃꯇꯨꯡ, ꯑꯦꯛ ꯑꯁꯤꯒꯤ ꯃꯈꯥꯗ ꯀꯦꯁ ꯔꯦꯖꯤꯁꯇꯔ ꯇꯧꯕꯒꯤ ꯆꯥꯡ ꯑꯁꯤ ꯏꯪ 2019ꯗꯒꯤ ꯏꯪ 2021 ꯐꯥꯎꯕꯗ ꯆꯥꯡ ꯑꯃꯗ ꯆꯠꯂꯝꯂꯕ ꯃꯇꯨꯡꯗ, ꯏꯪ 2022ꯗ ꯈꯪꯍꯦꯟ ꯍꯦꯟꯒꯠꯂꯛꯈꯤ꯫ ꯑꯗꯨꯕꯨ ꯃꯅꯤꯄꯨꯔꯗ ꯀꯥꯡꯂꯨꯞꯀꯤ ꯃꯔꯛꯇ ꯏꯔꯥꯡ ꯍꯧꯔꯛꯈꯤꯕ ꯃꯇꯝꯗꯒꯤ ꯍꯦꯟꯅ ꯍꯥꯟꯅ ꯂꯩꯔꯝꯕ ꯆꯥꯡꯗꯒꯤ ꯈꯪꯍꯦꯟ ꯍꯟꯊꯔꯛꯈꯤ꯫ ꯁ꯭ꯇꯦꯠ ꯑꯁꯤꯒꯤ ꯑꯣꯏꯅ NDPS ꯑꯦꯛ 1985ꯀꯤ ꯃꯈꯥꯗ ꯏꯪ 2019ꯗ ꯄꯨꯟꯅ ꯀꯦꯁ 338 ꯔꯦꯖꯤꯁꯇꯔ ꯇꯧꯈꯤ꯫ ꯏꯪ 2020ꯗ ꯄꯨꯟꯅ ꯀꯦꯁ 304 ꯑꯃꯁꯨꯡ ꯏꯪ 2021ꯗ ꯀꯦꯁ 354 ꯔꯦꯖꯤꯁꯇꯔ ꯇꯧꯈꯤ꯫ ꯑꯗꯨꯕꯨ ꯏꯪ 2022ꯗꯗꯤ ꯍꯥꯟꯅ ꯂꯩꯔꯝꯕ ꯆꯥꯡꯗꯒꯤ ꯈꯪꯍꯦꯟ ꯍꯦꯟꯒꯠꯂꯒ ꯄꯨꯟꯅ ꯀꯦꯁ 518 ꯔꯦꯖꯤꯁꯇꯔ ꯇꯧꯈꯤ꯫ ꯑꯗꯨꯕꯨ ꯏꯪ 2023ꯗꯗꯤ ꯀꯦꯁ 288 ꯈꯛꯇꯃꯛ ꯔꯦꯖꯤꯁꯇꯔ ꯇꯧꯈꯤ꯫ ꯑꯃꯔꯣꯝꯗ, ꯑꯋꯥꯡ ꯅꯣꯡꯄꯣꯛꯀꯤ ꯁ꯭ꯇꯦꯠꯁꯤꯡꯒꯤ ꯒꯦꯠꯋꯦ ꯑꯣꯏꯔꯤꯕ ꯑꯁꯥꯝꯒꯤ ꯑꯣꯏꯅꯗꯤ ꯏꯪ 2019ꯗ ꯄꯨꯟꯅ ꯀꯦꯁ 841 ꯔꯦꯖꯤꯁꯇꯔ ꯇꯧꯈ꯭ꯔꯕ ꯃꯇꯨꯡꯗ, ꯏꯪ 2020ꯗ ꯀꯦꯁ 983 ꯔꯦꯖꯤꯁꯇꯔ ꯇꯧꯗꯨꯅ ꯗꯤꯖꯤꯠ ꯑꯍꯨꯝ ꯈꯛꯇꯃꯛ ꯑꯣꯏꯈꯤ꯫ ꯑꯗꯨꯕꯨ ꯏꯪ 2021ꯗꯒꯤꯗꯤ ꯀꯦꯁ ꯔꯦꯖꯤꯁꯇꯔ ꯇꯧꯕꯒꯤ ꯆꯥꯡ ꯑꯁꯤ ꯗꯤꯖꯤꯠ ꯃꯔꯤ ꯑꯣꯏꯗꯨꯅ ꯄꯨꯟꯅ ꯀꯦꯁ 2,291 ꯔꯦꯖꯤꯁꯇꯔ ꯇꯧꯈꯤ꯫ ꯏꯪ 2022ꯗꯁꯨ ꯄꯨꯟꯅ ꯀꯦꯁ 2,902 ꯑꯃꯁꯨꯡ ꯏꯪ 2023ꯗ ꯀꯦꯁ 3,069 ꯔꯦꯖꯤꯁꯇꯔ ꯇꯧꯗꯨꯅ ꯆꯍꯤ ꯈꯨꯗꯤꯡꯒꯤ ꯆꯥꯡ ꯋꯥꯡꯈꯠꯂꯛꯈꯤ꯫ ꯄꯟꯕ ꯌꯥꯕꯗꯤ ꯃꯅꯤꯄꯨꯔꯗ ꯀꯥꯡꯂꯨꯞꯀꯤ ꯏꯔꯥꯡ ꯂꯩꯈ꯭ꯔꯕ ꯃꯇꯨꯡꯗ ꯅꯦꯁꯅꯦꯜ ꯍꯥꯏꯋꯦꯁꯤꯡꯗ ꯎꯪꯈꯠꯅꯔꯤꯕ ꯀꯥꯡꯂꯨꯞ ꯑꯅꯤꯅ ꯆꯠꯄꯒꯤ ꯆꯥꯡ ꯑꯁꯤ ꯍꯟꯊꯔꯛꯈꯤ꯫ ꯃꯔꯨꯑꯣꯏꯅ ꯃꯩꯇꯩꯁꯤꯡꯅ ꯑꯦꯟꯍꯩ ꯆꯠꯄꯒꯤ ꯊꯕꯛ ꯃꯄꯨꯡ ꯐꯥꯅ ꯂꯦꯞꯈꯤ꯫ ꯃꯁꯤꯒꯤ ꯃꯊꯛꯇ ꯀꯨꯀꯤ-ꯖꯧꯁꯤꯡꯁꯨ ꯆꯨꯔꯆꯥꯟꯄꯨꯔ ꯑꯃꯁꯨꯡ ꯇꯦꯡꯅꯧꯄꯥꯜ ꯗꯤꯁꯇ꯭ꯔꯤꯛꯇꯒꯤ NH ꯑꯁꯤꯗ ꯂꯥꯛꯇꯨꯅ ꯇꯝꯄꯥꯛꯀꯤ ꯗꯤꯁꯇ꯭ꯔꯤꯛꯁꯤꯡ ꯐꯥꯎꯗꯨꯅ ꯆꯠꯄꯒꯤ ꯊꯕꯛ ꯂꯦꯞꯈꯤ꯫ ꯃꯁꯤꯅ ꯃꯔꯝ ꯑꯣꯏꯔꯒ ꯃꯔꯨꯑꯣꯏꯅ ꯆꯨꯔꯆꯥꯟꯄꯨꯔ ꯑꯃꯁꯨꯡ ꯇꯦꯡꯅꯧꯄꯥꯜ ꯗꯤꯁꯇ꯭ꯔꯤꯛꯇ ꯂꯩꯕ ꯀꯨꯀꯤ-ꯖꯧꯁꯤꯡꯅ ꯃꯤꯖꯣꯔꯥꯝꯗ ꯆꯠꯂꯒ ꯑꯁꯥꯝꯒꯤ ꯁꯤꯜꯆꯔ ꯇꯝꯅ ꯂꯥꯛꯄꯗ ꯃꯈꯣꯏꯒꯤ ꯇꯉꯥꯏ ꯐꯗꯕ ꯂꯝꯕꯤ ꯑꯣꯏꯔꯛꯈꯤ꯫ ꯀꯅꯥꯒꯨꯝꯕ ꯈꯔꯅ ꯆꯨꯔꯆꯥꯟꯄꯨꯔꯗꯒꯤ ꯀꯥꯡꯄꯣꯛꯄꯤ ꯐꯥꯎꯕ ꯅꯧꯅ ꯁꯦꯝꯕ ꯂꯝꯕꯤꯗ ꯂꯥꯛꯇꯨꯅ ꯍꯥꯏꯋꯦ ꯑꯁꯤꯗ ꯆꯠꯄꯁꯨ ꯌꯥꯎꯏ꯫ ꯃꯅꯤꯄꯨꯔꯒꯤ ꯍꯥꯏꯋꯦꯁꯤꯡꯗ ꯎꯪꯈꯠꯅꯔꯤꯕ ꯀꯥꯡꯂꯨꯞ ꯑꯅꯤꯅ ꯅꯤꯡꯇꯝꯅ ꯆꯠꯄꯒꯤ ꯈꯨꯗꯣꯡꯆꯥꯕ ꯃꯥꯡꯈ꯭ꯔꯕ ꯃꯇꯨꯡꯗ ꯃꯤꯖꯣꯔꯥꯝ ꯑꯃꯁꯨꯡ ꯑꯁꯥꯝꯒꯤ ꯀꯁꯥꯔ ꯑꯃꯗꯤ ꯃꯁꯤꯒ ꯊꯪꯅꯕ ꯗꯤꯁꯇ꯭ꯔꯤꯛꯁꯤꯡꯗ ꯗ꯭ꯔꯒ ꯐꯥꯕꯒꯤ ꯆꯥꯡ ꯑꯁꯤ ꯑꯁꯨꯛꯀꯤ ꯃꯇꯤꯛ ꯍꯦꯟꯒꯠꯄꯒꯤ ꯔꯦꯀꯣꯔꯗ ꯂꯩꯔꯤ꯫ ꯃꯤꯖꯣꯔꯥꯝꯗ ꯏꯪ 2021ꯗ ꯗ꯭ꯔꯒ ꯐꯥꯕꯒ ꯃꯔꯤ ꯂꯩꯅꯅ NDPSꯀꯤ ꯃꯈꯥꯗ ꯀꯦꯁ ꯔꯦꯖꯤꯁꯇꯔ ꯇꯧꯕꯒꯤ ꯃꯁꯤꯡ ꯑꯁꯤ 122 ꯑꯣꯏꯔꯝꯕꯗꯒꯤ ꯏꯪ 2022ꯗ ꯄꯨꯟꯅ ꯀꯦꯁ 245 ꯑꯃꯁꯨꯡ ꯏꯪ 2023ꯗ 264 ꯌꯧꯈꯤ꯫ ꯃꯁꯤꯒ ꯆꯞ ꯃꯥꯟꯅꯕ ꯃꯑꯣꯡꯗ ꯅꯥꯒꯥꯂꯦꯟꯗ ꯏꯪ 2021ꯗ ꯀꯦꯁ 154 ꯔꯦꯖꯤꯁꯇꯔ ꯇꯧꯔꯝꯕ ꯑꯗꯨ ꯏꯪ 2022ꯗ ꯀꯦꯁ 242 ꯑꯃꯁꯨꯡ ꯏꯪ 2023ꯗ ꯀꯦꯁ 357ꯇ ꯍꯦꯟꯒꯠꯂꯛꯈꯤ꯫ ꯑꯃꯔꯣꯝꯗ, ꯕꯣꯔꯗꯔ ꯊ꯭ꯔꯦꯠ ꯑꯃ ꯑꯣꯏꯔꯤꯕ ꯇ꯭ꯔꯤꯄꯨꯔꯥꯒꯤ ꯑꯣꯏꯅꯁꯨ ꯏꯪ 2021ꯗ ꯀꯦꯁ 357 ꯔꯦꯖꯤꯁꯇꯔ ꯇꯧꯔꯝꯕꯗꯨ ꯏꯪ 2022ꯗ ꯀꯦꯁ 562 ꯑꯃꯁꯨꯡ ꯏꯪ 2023ꯗ ꯀꯦꯁ 634 ꯔꯦꯖꯤꯁꯇꯔ ꯇꯧꯗꯨꯅ ꯑꯗꯨꯃꯛ ꯋꯥꯡꯅ ꯆꯠꯂꯤ꯫ ꯃꯁꯤꯒꯤ ꯃꯊꯛꯇ ꯑꯔꯨꯅꯥꯆꯜ ꯄ꯭ꯔꯗꯦꯁꯀꯤ ꯑꯣꯏꯅꯁꯨ ꯏꯪ 2021ꯗ 264, ꯏꯪ 2022ꯗ 306 ꯑꯃꯁꯨꯡ ꯏꯪ 2023ꯗ ꯀꯦꯁ 264 ꯑꯣꯏꯗꯨꯅ ꯆꯥꯡꯆꯠꯇ ꯆꯠꯂꯤ ꯍꯥꯏꯅꯁꯨ ꯄꯥꯎꯁꯤꯅ ꯃꯈꯥ ꯇꯥꯅ ꯐꯣꯡꯗꯣꯛꯂꯤ꯫ ꯑꯦꯂꯦꯛꯁ ꯑꯥꯏꯃꯣꯜ ꯀꯧꯕ ꯑꯃꯠꯇ ꯂꯩꯇꯦ꯫ ꯌꯨꯅꯥꯏꯇꯦꯗ ꯀꯨꯀꯤ ꯀꯥꯎꯟꯁꯤꯜ, UKCꯒꯤ ꯕꯦꯅꯔ ꯃꯈꯥꯗ ꯍꯟꯗꯛꯇ ꯊꯣꯛꯈꯤꯕ ꯁꯔꯀꯨꯂꯔ ꯑꯃꯗ ꯀꯥꯎꯟꯁꯤꯜ ꯑꯁꯤꯒꯤ ꯊꯧꯄꯨꯕꯁꯤꯡꯒꯤ ꯃꯤꯡꯗ Vice President Planning and Strategy Alex Aimol ꯀꯧꯕ ꯑꯃ ꯌꯥꯎꯔꯤꯕꯁꯤ ꯑꯥꯏꯃꯣꯜ ꯀꯝꯃꯨꯅꯤꯇꯤꯗ ꯑꯁꯤꯒꯨꯝꯕ ꯃꯤꯡ ꯀꯧꯕ ꯃꯤꯑꯣꯏ ꯑꯃꯠꯇ ꯂꯩꯇꯦ ꯍꯥꯏꯅ ꯑꯥꯏꯃꯣꯜ ꯁ꯭ꯇꯨꯗꯦꯟꯠ ꯌꯨꯅꯤꯌꯟ ꯃꯅꯤꯄꯨꯔꯒꯤ ꯆꯦꯔꯣꯜ ꯑꯃꯅ ꯁꯦꯡꯗꯣꯔꯛꯂꯤ꯫ UKCꯒꯤ ꯊꯧꯄꯨꯕꯁꯤꯡꯒꯤ ꯄ꯭ꯔꯣꯐꯥꯏꯜ ꯑꯃꯁꯨꯡ ꯗꯦꯖꯤꯒꯅꯦꯁꯟꯗ ꯑꯦꯂꯦꯛꯁ ꯑꯥꯏꯃꯣꯜꯒꯤ ꯃꯤꯡ ꯄꯜꯂꯤꯕꯁꯤ ꯑꯔꯥꯟꯕꯅꯤ꯫ ꯑꯥꯏꯃꯣꯜ ꯐꯨꯔꯨꯞꯄꯨ ꯂꯥꯟꯅ ꯂꯝꯖꯤꯡꯕꯅꯤ ꯍꯥꯏꯔꯗꯨꯅ ꯌꯨꯅꯥꯏꯇꯦꯗ ꯀꯨꯀꯤ ꯀꯥꯎꯟꯁꯤꯜ ꯅꯠꯇ꯭ꯔꯒꯅ ꯀꯨꯀꯤ ꯑꯣꯔꯒꯅꯥꯏꯖꯦꯁꯟ ꯑꯃꯠꯇꯒ ꯑꯥꯏꯃꯣꯜ ꯀꯝꯃꯨꯅꯤꯇꯤꯒ ꯅꯛꯁꯤꯟꯅꯕ ꯅꯠꯇ꯭ꯔꯒꯅ ꯃꯔꯤ ꯂꯩꯅꯕ ꯑꯃꯠꯇ ꯂꯩꯇꯦ ꯍꯥꯏꯅꯁꯨ ꯐꯣꯡꯗꯣꯔꯛꯂꯤ꯫ ꯑꯁꯤꯒꯨꯝꯕ ꯑꯥꯏꯃꯣꯜ ꯀꯝꯃꯨꯅꯤꯇꯤꯕꯨ ꯂꯥꯟꯅ ꯎꯍꯟꯅꯕ ꯍꯣꯠꯅꯔꯤꯕꯁꯤ ꯀꯝꯃꯨꯅꯤꯇꯤ ꯑꯁꯤꯒꯤ ꯏꯟꯇꯤꯒ꯭ꯔꯤꯇꯤ, ꯑꯥꯏꯗꯦꯟꯇꯤꯇꯤ ꯑꯃꯁꯨꯡ ꯗꯤꯒꯅꯤꯇꯤꯕꯨ ꯍꯟꯊꯕ ꯃꯤꯠꯌꯦꯡꯗ ꯌꯦꯡꯅꯕ ꯍꯣꯠꯅꯕꯅꯤ꯫ ꯌꯨꯅꯥꯏꯇꯦꯗ ꯀꯨꯀꯤ ꯀꯥꯎꯟꯁꯤꯜꯅ ꯀ꯭ꯂꯦꯝ ꯇꯧꯔꯤꯕ ꯑꯦꯂꯦꯛꯁ ꯑꯥꯏꯃꯣꯜ ꯍꯥꯏꯕꯁꯤ ꯀꯅꯥꯅꯣ ꯑꯃꯁꯨꯡ ꯃꯍꯥꯛꯀꯤ ꯆꯞ ꯆꯥꯕ ꯑꯥꯏꯗꯦꯟꯇꯤꯇꯤ, ꯄ꯭ꯔꯣꯐꯥꯏꯜ, ꯗꯦꯖꯤꯒꯅꯦꯁꯟ ꯑꯃꯁꯨꯡ ꯀꯗꯥꯏꯗ ꯂꯩꯕꯅꯣ ꯍꯥꯏꯕꯗꯨ ꯃꯌꯦꯛ ꯁꯦꯡꯅ ꯈꯪꯅꯅꯕꯁꯨ ꯃꯈꯥ ꯇꯥꯅꯁꯨ ꯐꯣꯡꯗꯣꯔꯛꯂꯤ꯫ ꯂꯝꯒꯤ ꯈꯠꯅꯕꯗ ꯅꯨꯄꯤ ꯑꯃ ꯃꯈꯣꯡꯗ ꯅꯣꯡꯃꯩꯅ ꯄꯥꯟꯗꯨꯅ ꯁꯣꯛꯂꯤ꯫ ꯅꯣꯅꯦ ꯗꯤꯁꯇ꯭ꯔꯤꯛꯀꯤ ꯃꯅꯨꯡ ꯆꯟꯕ ꯈꯧꯄꯨꯝ ꯄꯨꯂꯤꯁ ꯁ꯭ꯇꯦꯁꯟ ꯀꯣꯟꯕ ꯑꯦꯔꯤꯌꯥꯗ ꯂꯝꯒꯤ ꯋꯥꯍꯧꯗ ꯈꯠꯅꯔꯛꯄꯗꯒꯤ ꯅꯨꯄꯤ ꯑꯃ ꯃꯤꯑꯣꯏ ꯈꯔꯅ ꯅꯣꯡꯃꯩ ꯀꯥꯞꯂꯛꯄꯗ ꯃꯈꯣꯡꯗ ꯄꯥꯟꯗꯨꯅ ꯁꯣꯛꯄꯗꯒꯤ ꯈꯧꯄꯨꯝꯒꯤ ꯀꯝꯃꯨꯅꯤꯇꯤ ꯍꯦꯜꯊ ꯁꯦꯟꯇꯔꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯄ꯭ꯔꯦꯁꯇ ꯐꯪꯕ ꯄꯥꯎꯒꯤ ꯃꯇꯨꯡ ꯏꯟꯅ ꯊꯧꯗꯣꯛ ꯑꯁꯤ ꯍꯧꯈꯤꯕ ꯅꯤꯡꯊꯧꯀꯥꯕ ꯅꯨꯃꯤꯠꯇ ꯊꯣꯛꯈꯤꯕꯅꯤ꯫ ꯅꯣꯡꯃꯩꯅ ꯄꯥꯟꯗꯨꯅ ꯁꯣꯛꯂꯕ ꯅꯨꯄꯤ ꯑꯗꯨꯒꯤ ꯃꯃꯤꯡꯅ ꯄ꯭ꯔꯦꯃꯤꯂꯥ ꯀꯥꯃꯩ ꯔꯤꯃꯥꯃꯩ ꯄꯨꯏ, ꯆꯍꯤ 38, ꯃꯄꯨꯔꯣꯏꯕ ꯖꯥꯎꯂꯤꯌꯥꯟ ꯈꯣꯟ ꯂꯤꯌꯥꯃꯩ ꯀꯧꯏ, ꯂꯩꯐꯝꯅ ꯒꯣꯏꯇꯪ ꯈꯨꯜꯗ ꯂꯩꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯆꯦꯟꯅꯔꯤꯕ ꯃꯤꯑꯣꯏꯁꯤꯡ ꯑꯗꯨ ꯐꯥꯅꯕ ꯍꯣꯠꯅꯕꯒ ꯂꯣꯏꯅꯅ ꯀꯦꯁ ꯑꯃꯁꯨ ꯂꯧꯈꯠꯂꯦ ꯍꯥꯏꯔꯤ꯫ ꯄꯥꯀꯤꯁꯇꯥꯟ ꯂꯥꯟꯃꯤꯒꯤ ꯑꯣꯄꯔꯦꯁꯟꯗ ꯇꯦꯔꯣꯔꯤꯁ 13 ꯁꯤꯈ꯭ꯔꯦ꯫ ꯄꯥꯀꯤꯁꯇꯥꯟ ꯑꯃꯁꯨꯡ ꯑꯐꯒꯥꯅꯤꯁꯇꯥꯟꯒꯤ ꯃꯔꯛꯇ ꯏꯪ ꯇꯞꯄꯒꯤ ꯋꯥꯔꯤ ꯁꯥꯟꯅꯕ ꯍꯧꯈ꯭ꯔꯦ꯫ ꯄꯥꯀꯤꯁꯇꯥꯟꯒꯤ ꯑꯋꯥꯡ ꯅꯣꯡꯆꯨꯞ ꯊꯪꯕ ꯃꯐꯝꯁꯤꯡꯗ ꯄꯥꯀꯤꯁꯇꯥꯟ ꯂꯥꯟꯃꯤꯅ ꯇꯣꯉꯥꯟ ꯇꯣꯉꯥꯟꯕ ꯑꯣꯄꯔꯦꯁꯟ ꯑꯅꯤꯗ ꯇꯦꯔꯣꯔꯤꯁ 13 ꯍꯥꯠꯈ꯭ꯔꯦ ꯍꯥꯏꯔꯤ꯫ ꯑꯀꯛꯅꯕ ꯄꯥꯎ ꯑꯃ ꯐꯪꯕꯗꯒꯤ ꯈꯥꯏꯕꯔ ꯄꯈꯇꯨꯟꯈ꯭ꯋꯥ ꯄ꯭ꯔꯣꯚꯤꯟꯁꯀꯤ ꯈꯥꯏꯕꯔ ꯇ꯭ꯔꯥꯏꯕꯦꯜ ꯗꯤꯁꯇ꯭ꯔꯤꯛꯇ ꯆꯠꯊꯈꯤꯕ ꯑꯍꯥꯟꯕ ꯑꯣꯄꯔꯦꯁꯟꯗ ꯇꯦꯔꯣꯔꯤꯁ 10 ꯍꯥꯠꯄ ꯑꯃꯗꯤ ꯉꯝꯈꯤ ꯍꯥꯏꯅ ꯃꯤꯂꯤꯇꯔꯤꯒꯤ ꯄꯥꯎ ꯑꯃꯅ ꯐꯣꯡꯗꯣꯔꯛꯈꯤ꯫ ꯑꯇꯣꯞꯄ ꯇꯦꯔꯣꯔꯤꯁ ꯑꯍꯨꯝꯁꯨ ꯅꯨꯃꯤꯠ ꯑꯁꯤꯃꯛꯇꯗ ꯕꯥꯅꯨ ꯗꯤꯁꯇ꯭ꯔꯤꯛꯇ ꯆꯠꯊꯕ ꯑꯣꯄꯔꯦꯁꯟ ꯑꯃꯗ ꯍꯥꯠꯈꯤ꯫ ꯄꯥꯀꯤꯁꯇꯥꯟ ꯂꯥꯟꯃꯤꯒꯤ ꯆꯦꯔꯣꯜ ꯑꯃꯅ ꯍꯥꯏ, ꯂꯩꯕꯥꯛ ꯑꯁꯤꯗ ꯑꯇꯣꯞꯄ ꯂꯩꯕꯥꯛꯁꯤꯡꯅ ꯇꯦꯡꯕꯥꯡꯕ ꯑꯃꯁꯨꯡ ꯁꯦꯜ ꯊꯥꯗꯕ ꯇꯦꯔꯣꯔꯤꯁꯀꯤ ꯊꯧꯑꯣꯡꯕꯨ ꯃꯄꯨꯡ ꯐꯥꯅ ꯃꯨꯠꯊꯠꯅꯕꯒꯤ ꯊꯧꯔꯥꯡꯗ ꯃꯈꯥ ꯇꯥꯅ ꯑꯣꯄꯔꯦꯁꯟꯁꯤꯡ ꯆꯠꯊꯈꯤꯒꯅꯤ ꯍꯥꯏꯅ ꯐꯣꯡꯗꯣꯔꯛꯈ꯭ꯔꯦ꯫ ꯄꯥꯀꯤꯁꯇꯥꯟ ꯁꯦꯀ꯭ꯌꯨꯔꯤꯇꯤ ꯐꯣꯔꯁ ꯑꯃꯁꯨꯡ ꯂꯣ ꯏꯟꯐꯣꯔꯁꯃꯦꯟꯠ ꯑꯦꯖꯦꯟꯁꯤꯁꯤꯡꯅ ꯃꯈꯥ ꯇꯥꯅ ꯐꯣꯡꯗꯣꯛꯈꯤꯕ ꯋꯥꯔꯣꯜ ꯑꯃꯗ, ꯇꯦꯍꯔꯤꯛ-ꯏ-ꯇꯥꯂꯤꯕꯥꯟ ꯄꯥꯀꯤꯁꯇꯥꯟ ꯑꯣꯔꯒꯅꯥꯏꯖꯦꯁꯟꯅ ꯆꯍꯤ ꯑꯁꯤꯗ ꯄꯥꯀꯤꯁꯇꯥꯟ ꯂꯥꯟꯃꯤ ꯑꯃꯁꯨꯡ ꯃꯤꯆꯝꯁꯤꯡꯒꯤ ꯃꯊꯛꯇ ꯇꯦꯔꯣꯔꯤꯁꯀꯤ ꯑꯣꯏꯕ ꯂꯥꯟꯗꯥꯁꯤꯡ ꯆꯠꯊꯗꯨꯅ ꯂꯩꯕꯥꯛꯀꯤ ꯏꯪ ꯇꯞꯄ ꯑꯃꯁꯨꯡ ꯃꯍꯧꯁꯥꯒꯤ ꯄꯨꯟꯁꯤꯗ ꯆꯥꯎꯅ ꯑꯀꯥꯏꯕ ꯄꯤꯗꯨꯅ ꯂꯥꯛꯈꯤꯕꯅꯤ꯫ ꯄꯥꯀꯤꯁꯇꯥꯟꯅ ꯂꯩꯕꯥꯛ ꯑꯁꯤꯗ ꯏꯪ ꯇꯞꯄ ꯀꯥꯏꯍꯜꯂꯛꯂꯤꯕ ꯑꯁꯤ ꯑꯐꯒꯥꯅꯤꯁꯇꯥꯟꯒꯤ ꯆꯥꯎꯔꯕ ꯈꯨꯠ ꯌꯥꯎꯏ ꯍꯥꯏꯅꯁꯨ ꯃꯔꯥꯜ ꯁꯤꯔꯛꯄꯒ ꯂꯣꯏꯅꯅ ꯁꯤꯔꯛꯂꯤꯕ ꯃꯔꯥꯜꯁꯤꯡ ꯑꯗꯨ ꯀꯥꯕꯨꯜꯒꯤ ꯃꯥꯏꯀꯩꯗꯒꯤ ꯌꯥꯅꯤꯡꯗꯕ ꯀꯌꯥ ꯐꯣꯡꯗꯣꯛꯇꯨꯅ ꯂꯥꯛꯈꯤꯕꯅꯤ꯫ ꯑꯐꯒꯥꯅꯤꯁꯇꯥꯟꯅ ꯇꯦꯡꯕꯥꯡꯕ ꯇꯦꯔꯣꯔꯤꯁꯁꯤꯡꯅ ꯄꯥꯀꯤꯁꯇꯥꯟꯗ ꯆꯪꯁꯤꯜꯂꯛꯇꯨꯅ ꯇꯦꯔꯣꯔꯤꯁꯁꯤꯡ ꯄꯥꯝꯗꯕ ꯊꯕꯛꯁꯤꯡ ꯆꯠꯊꯍꯜꯂꯤ ꯍꯥꯏꯕꯒꯤ ꯃꯔꯥꯜ ꯁꯤꯔꯗꯨꯅ ꯍꯧꯈꯤꯕ ꯆꯍꯤ ꯀꯌꯥ ꯑꯁꯤꯗ ꯄꯥꯀꯤꯁꯇꯥꯟ ꯑꯃꯁꯨꯡ ꯑꯐꯒꯥꯅꯤꯁꯇꯥꯟꯒꯤ ꯃꯔꯛꯇ ꯆꯥꯎꯅ ꯎꯪꯈꯠꯅꯗꯨꯅ ꯂꯥꯛꯄꯒ ꯂꯣꯏꯅꯅ ꯍꯟꯗꯛꯇꯁꯨ ꯄꯥꯀꯤꯁꯇꯥꯟꯅ ꯑꯐꯒꯥꯅꯤꯁꯇꯥꯟꯗ ꯂꯩꯕ ꯔꯤꯍꯦꯕꯤꯂꯤꯇꯦꯁꯟ ꯁꯦꯟꯇꯔ ꯑꯃꯗ ꯂꯥꯟꯗꯥꯈꯤꯕꯗ ꯃꯤꯑꯣꯏ ꯀꯌꯥ ꯁꯤꯈꯤꯕ ꯂꯩꯈ꯭ꯔꯕꯅꯤ ꯍꯥꯏꯅꯁꯨ ꯔꯤꯄꯣꯔꯠ ꯇꯧꯔꯤ꯫ ꯍꯧꯖꯤꯛ ꯍꯧꯖꯤꯛ ꯌꯨꯝꯂꯣꯟꯅꯔꯤꯕ ꯂꯩꯕꯥꯛ ꯑꯅꯤꯒꯤ ꯃꯔꯛꯇ ꯎꯪꯈꯠꯅꯕꯒꯤ ꯊꯧꯗꯣꯛ ꯑꯁꯤ ꯂꯦꯞꯇꯨꯅ ꯑꯃꯅ ꯑꯃꯒꯤ ꯃꯊꯛꯇ ꯈꯨꯠ ꯊꯥꯅꯕ ꯂꯦꯞꯅꯕꯒꯤ ꯈꯣꯡꯊꯥꯡ ꯑꯃ ꯑꯣꯏꯅ ꯂꯩꯕꯥꯛ ꯑꯅꯤꯒꯤ ꯂꯨꯆꯤꯡꯕꯁꯤꯡ ꯆꯥꯏꯅꯥꯗ ꯏꯪ ꯇꯞꯄ ꯍꯟꯖꯤꯜꯂꯛꯅꯕꯒꯤ ꯑꯃꯨꯛ ꯍꯟꯅ ꯋꯥꯔꯤ ꯁꯥꯕ ꯍꯧꯈ꯭ꯔꯦ꯫ ꯋꯥꯔꯤ ꯁꯥꯟꯅꯕ ꯍꯧꯈꯤꯕꯒꯤ ꯃꯇꯥꯡꯗ ꯄꯥꯀꯤꯁꯇꯥꯟꯒꯤ ꯑꯣꯐꯤꯁꯤꯌꯦꯜꯁꯤꯡꯅ ꯐꯣꯡꯗꯣꯔꯛꯈꯤꯕꯗ, ꯕꯩꯖꯤꯡꯅ ꯑꯆꯧꯕ ꯊꯧꯗꯥꯡ ꯂꯧꯗꯨꯅ ꯆꯥꯏꯅꯥꯒꯤ ꯔꯤꯖꯟ ꯑꯃ ꯑꯣꯏꯔꯤꯕ ꯎꯔꯨꯝꯀꯤꯗ ꯂꯩꯕꯥꯛ ꯑꯅꯤꯒꯤ ꯃꯔꯛꯇ ꯏꯪ ꯇꯞꯄꯒꯤ ꯋꯥꯔꯤ ꯁꯥꯟꯅꯕ ꯍꯧꯈꯤꯕꯅꯤ꯫ ꯋꯥꯔꯤ ꯁꯥꯟꯅꯔꯤꯕꯁꯤ ꯍꯧꯖꯤꯛ ꯍꯧꯖꯤꯛ ꯊꯣꯛꯂꯤꯕ ꯎꯪꯈꯠꯅꯕ ꯑꯁꯤ ꯋꯥꯔꯣꯏꯁꯤꯟ ꯄꯨꯔꯛꯅꯕꯒꯤ ꯄꯥꯟꯗꯝꯗꯅꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯛꯂꯤ꯫